अहनबमक्तदा डायमंड टीवी की लाइव चैट प्रोग्राम जेंग ताबिरिबा अमदि ताबिरिबा सिंगबु पुष्पारानी लाइसोमना तराम नोक्सरी ngasisu puduna laksari live chat program adongi apamba khoidabi ba isai chat ki khuthang da khanbiduna saruk yabiu yengmina sing asige sargibat yoksalakhre sagol sem bisarupna sakpa poinu labu uraga ning sing lagli no hona kaina krabido nushibi lamlan bido nushibi poinu labu uraga mayek sem to su sei se phajabani robi taning le haba umana daga pusparani gana sakpa robi se gasidi sei taba nang dore yam nungai gaitri engkom marak marak udabani adubo isei lona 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 na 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 tumin tumin na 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 nang buying jaba ba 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 numit khuding se na jaba sargil batta hana chance pi bani hai sini robina hekta haijilo haijin babu yardi ibung somanadagi comment se ngasidi ure nungsidara wakhal choirabise angaubise mimanadabise nungsidara wakhal choirabise tikendragi sai phajaba ma ibung somanada khanbirei yam nungaijai inau thoksom sunga sisu isai khanbirei phajaba isai ni ai loi saktok tarabo toisibo ngasidi mawong amni ko muthat piramu nangi nungsiba pija filamgi vidyapati thaunaujam paisa paidaba nupadi nupa nattabara wa aboina sakpa isai khanbirei mani thoiba film dagi punsi da nanga thengnaramdraba au sar santagi sei ngahamuk nang hongdabugum tawbani iche mutum promila laibaki chandan mandakini aigi laibaki chandan se thambalekagi o thambalekagi thajani thajani aigi mitki kajan se makhadi ore mandakini dagi tar se maru ambikana katlage tarpan diamond tv na puthok sabai sai khanbirai yengsi horen video oina nang brado aduga ibung joy moirang themna mairenbam nilabati na sakpa laklabara poinu tha phajabai sai ni khanbirakpa manipuri matam isai thanel film gi pusparani na sakpane haibirei thanel se bijatu ni good afternoon che promila kurumjari sar santa
ꯆꯥꯟꯁ ꯑꯃꯨꯛ ꯄꯤꯅꯗꯧꯅꯤ ꯁꯥꯔꯒꯤꯠ ꯕꯠ ꯑꯗꯨ ꯔꯣꯕꯤꯅ ꯁꯥꯔꯒꯤꯠ ꯕꯠꯇ ꯆꯥꯟꯁ ꯄꯤꯔꯤꯕ ꯁꯨꯝꯅ ꯍꯌꯦꯡ ꯃꯊꯪꯒꯤ ꯊꯧꯔꯝꯗꯁꯨ ꯃꯌꯥꯝꯅ ꯏꯁꯩ ꯌꯥꯝ ꯐꯪꯕꯁꯤꯡꯅ ꯐꯪꯗꯕꯁꯤꯡꯗ ꯆꯥꯟꯁ ꯄꯤꯕꯤꯔꯒ ꯑꯗꯨꯝ ꯌꯦꯡꯉ ꯑꯗꯨꯝ ꯏꯁꯩ ꯈꯟꯕꯤꯌꯨ ꯌꯥꯝ ꯅꯨꯡꯉꯥꯏ ꯂꯪꯒꯣꯜꯖꯝ ꯅꯅꯥꯎ ꯑꯦꯟ ꯕꯤꯗ꯭ꯌꯥꯂꯛꯁꯃꯤ ꯇꯔꯥꯝꯅ ꯑꯣꯛꯆꯔꯤ ꯆꯦ ꯃꯥꯔꯤꯌꯥ ꯂꯤꯔ ꯂꯤꯔ ꯐꯖꯕꯗꯤ ꯑꯩ ꯈꯛꯇꯅꯤ ꯀꯨꯏꯔ ꯀꯨꯏꯔ ꯅꯧꯊꯣꯛꯄꯁꯨ ꯑꯩ ꯈꯛꯇꯅꯤ ꯌꯥꯝ ꯆꯥꯟꯅꯗꯣꯔꯤ ꯏꯁꯩꯁꯦ ꯌꯥꯝꯃꯦ ꯃꯌꯥꯝ ꯑꯗꯣ ꯁꯥꯔꯒꯤꯠ ꯕꯠꯀꯤ ꯐꯖꯕ ꯏꯁꯩꯁꯤꯃ ꯇꯥꯃꯤꯟꯅꯕ ꯌꯥꯕꯒꯤ ꯇꯥꯟꯖꯥꯗꯣ ꯂꯥꯛꯑꯦ ꯇꯣꯝꯕꯤ ꯃꯆꯥ ꯃꯨꯇꯨꯝ ꯒꯨꯗ ꯑꯐꯇꯔꯅꯨꯟ ꯇꯔꯥꯝꯅ ꯑꯣꯛꯆꯔꯤ ꯒꯣꯔꯣ ꯕꯈꯨꯃꯟ ꯇꯔꯥꯝꯅ ꯑꯣꯛꯆꯔꯤ ꯃꯃꯥ ꯔꯥꯅꯤꯄꯨꯂꯥ ꯂꯩꯁꯥꯡꯊꯦꯝ ꯁꯣꯅꯤ ꯇꯔꯥꯝꯅ ꯑꯣꯛꯆꯔꯤ ꯌꯨꯝꯅꯥꯝ ꯃꯩꯄꯥꯛꯄꯤ ꯋꯥꯡꯒꯣꯏꯗꯒꯤ ꯋꯥꯡꯒꯣꯏ ꯍꯥꯏꯕꯁꯤꯗ ꯋꯥꯡꯒꯣꯏꯗꯒꯤ ꯍꯥꯏꯕꯤꯔꯛꯄ ꯅꯤꯡꯉꯨꯔꯦ ꯃꯤꯡ ꯑꯗꯨꯝ ꯀꯧꯖꯔꯦ ꯈꯪꯅꯗ꯭ꯔꯤꯕꯅꯤꯅ ꯏꯆꯦ ꯏꯆꯟ ꯇꯥꯗ ꯃꯥꯃ ꯍꯥꯏꯕꯤꯔꯛꯑꯒ ꯉꯁꯤꯗꯒꯤ ꯀꯧꯅꯗꯕ ꯈꯪꯅꯕ ꯍꯥꯏꯗꯣ ꯑꯣꯏꯍꯧꯁꯤ ꯌꯥꯝ ꯅꯨꯡꯉꯥꯏꯖꯩ ꯌꯨꯝꯅꯥꯝ ꯃꯩꯄꯥꯛꯄꯤ ꯍꯧꯖꯤꯛꯀꯤꯗꯤ ꯃꯤꯡ ꯍꯦꯛꯇ ꯁꯦꯠꯇꯠꯆꯔꯦ ꯋꯥꯔꯧꯕꯤꯔꯣꯏ ꯂꯨꯁꯤꯐꯔ ꯂꯩꯀꯥꯏ ꯅꯨꯄꯤ ꯀꯣꯏꯔꯨꯕ ꯃꯊꯥ ꯌꯥꯝꯅ ꯁꯥꯏ ꯁꯤꯡꯒꯔ ꯈꯪꯗꯦ ꯍꯥꯏꯕꯤꯔꯛꯑꯦ ꯏꯁꯩ ꯈꯨꯈꯟꯁꯤꯁꯨ ꯑꯗꯨꯝ ꯐꯖꯩ ꯄꯨꯟꯁꯤꯗ ꯅꯪꯒ ꯊꯦꯡꯅꯔꯝꯗ꯭ꯔꯕ ꯈꯪꯂꯝꯂꯣꯏ ꯅꯨꯡꯁꯤꯕ ꯀꯔꯤꯅꯣ ꯑꯣꯏꯔꯝꯂꯣꯏ ꯑꯩꯁꯤ ꯑꯁꯨꯝꯅ ꯅꯪꯇꯒꯤ ꯋꯥꯈꯜꯗ ꯉꯥꯎꯔꯕꯤ ꯄꯨꯟꯁꯤꯗ ꯅꯪꯒ ꯊꯦꯡꯅꯔꯝꯗ꯭ꯔꯕ ꯃꯌꯥꯝꯒ ꯊꯦꯡꯅꯔꯝꯗ꯭ꯔꯗꯤ ꯉꯁꯤꯒꯤ ꯅꯨꯡꯉꯥꯏꯕ ꯃꯤꯀꯨꯞꯁꯦ ꯐꯪꯉꯝꯃꯣꯏ ꯊꯥꯒꯠꯆꯔꯤ ꯃꯤꯁ ꯀꯨꯏꯔꯦꯅ ꯂꯣꯟꯅ ꯌꯦꯡꯕ ꯑꯗꯨꯒꯤ ꯏꯁꯩ ꯑꯣꯏꯅ ꯈꯜꯂꯕꯅꯤ ꯉꯁꯤꯗꯤ ꯍꯥꯏꯕꯤꯔꯛꯑꯦ ꯒꯥꯏꯇ꯭ꯔꯤꯅ ꯌꯥꯏ ꯂꯣꯟꯅꯕꯨ ꯌꯦꯡꯉꯁꯨ ꯐꯣꯡꯅꯕꯨ ꯌꯦꯡꯉꯁꯨ ꯌꯦꯡꯉꯦ ꯍꯥꯏꯕꯗꯨꯃ ꯇꯥꯛꯄꯤꯔꯛꯄꯁꯤꯒꯤ ꯈꯨꯅꯨꯡꯉꯥꯏꯁꯤꯗꯤ ꯂꯩꯇ꯭ꯔꯦ ꯃꯔꯨꯞ ꯈꯦꯇ꯭ꯔꯤꯃꯌꯨꯝ ꯁꯪꯒꯤꯇꯥ ꯇꯔꯥꯝꯅ ꯑꯣꯛꯆꯔꯤ ꯏꯁꯩ ꯑꯍꯥꯟꯕꯒꯤ ꯇꯥꯃꯤꯟꯅꯔꯁꯤꯀꯣ ꯃꯌꯥꯝ ꯃꯀꯣꯛ ꯀꯥꯎꯈꯤꯗꯣꯔꯦ ꯃꯃꯩ ꯁꯨꯝ ꯂꯧꯈꯠꯂꯤꯉꯩꯗ ꯄꯣꯏꯅꯨ ꯂꯕꯨꯛ ꯎꯔꯒ ꯏꯁꯩꯁꯦ ꯑꯗꯨꯝ ꯉꯪꯅꯤꯡꯗꯅ ꯂꯩꯔꯦ ꯁꯤꯡꯒꯔꯗꯒꯤ ꯁꯩꯁꯛꯄꯗꯒꯤ ꯇꯥꯃꯤꯟꯅꯔꯁꯤ ꯅꯠꯇ꯭ꯔꯗꯤ ꯑꯩꯅ ꯁꯨꯝ ꯉꯪ ꯂꯩꯈꯤꯗꯅꯀꯣ ꯃꯈꯥꯗꯤ ꯅꯠꯇꯕ ꯍꯟꯖꯟ ꯍꯟꯖꯟ ꯁꯨꯝ ꯉꯪ ꯂꯩꯗꯣꯔꯦꯕ ꯑꯗꯨꯅ ꯇꯥꯃꯤꯟꯅꯔꯁꯤ ꯁꯪꯂꯥꯛꯄꯝ ꯑꯆꯧ ꯁꯔꯃꯒꯤ ꯃꯌꯦꯛꯇ ꯁꯒꯣꯜꯁꯦꯝ ꯕꯤꯁ꯭ꯔꯨꯞꯅ ꯁꯛꯂꯤꯕ ꯏꯁꯩꯅꯤ ꯈꯨꯗꯣꯜ ꯇꯝꯖꯔꯤ
faminna Yawau se ngakminna Sagai thakta faminna Yawau se ngakminna Thamoi sinangai Thamoi sinangai Jenghi manam suraba Jenghi manam suraba Nujai samla chui khiba Oi nu lau uraga Ning sing lak le nau hau na Lam lan đi đô tam khabi Lam lan đi đô tam khabi Oi nu lau uraga uraga Wadi nganda tuminna Anggama pal machugi Anggama pal machugi Anggama pal machugi Anggama pal machugi Moirang kijal inaki Hiji duna atay koki Hiji duna atay koki Umangini lai bhakti Oi nu lau uraga Ning sing lak le nau hau na Lam lan đi đô tam khabi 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 Tam khabi Oi nu lau uraga uraga Taram Nuksari say Fazawam Suahan Basitaminare Kulangang Dawyai Radha Thuibi Taram Nuksari PK Health Good afternoon Jegangarani Kolkata Pukri Hongbam Amo Singh Good afternoon Taram Nuksari Mama Susila Singha Mama bosu ikai khumna jabo uchari lamdam tamna thangjam nuksi thoi taram nuksari iche mabem kaksing taram nuksari che Tania Nauroibam and Amarjit Luang Set ring I think na hodre set khazat la khangde set la gain hari
ꯏꯁꯩꯁꯦ ꯌꯥꯝ ꯅꯨꯡꯁꯤꯌꯦ ꯂꯧꯕꯨꯛꯇ ꯐꯝꯂꯒ ꯇꯥꯔꯗꯤ ꯊꯃꯣꯏꯒꯁꯦ ꯄꯨꯕ ꯉꯝꯂꯔꯣꯏ ꯍꯥꯏꯕꯤꯕ ꯂꯥꯡꯒꯣꯜꯖꯝ ꯅꯅꯥꯎ ꯑꯦꯟ ꯕꯤꯗ꯭ꯌꯥꯂꯛꯁꯃꯤ ꯑꯁꯦꯡꯕꯅꯤ ꯐꯖꯕꯅꯤ ꯏꯁꯩꯁꯦ ꯂꯨꯁꯤꯐꯔꯅ ꯍꯥꯏꯁꯦ ꯑꯩꯉꯣꯟꯗꯔ ꯈꯪꯗꯦꯗ ꯊꯦꯡꯛ ꯌꯨ ꯑꯃꯗꯕꯨ ꯑꯣꯏꯔꯁꯨ ꯑꯩꯅ ꯃꯍꯨꯠ ꯁꯤꯜꯂꯒ ꯊꯦꯡꯛ ꯌꯨ ꯍꯥꯏꯁꯤꯅꯤ ꯊꯥꯒꯠꯆꯔꯤ ꯑꯆꯧꯕ ꯑꯣꯏꯅꯥꯝ ꯆꯥꯎꯕ ꯑꯣꯏꯅꯥꯝ ꯍꯥꯏꯗꯧꯃ ꯑꯆꯥꯎꯕ ꯁ꯭ꯄꯦꯂꯤꯡꯁꯦ ꯀꯃꯦꯟꯁꯦ ꯃꯅꯤꯡꯂꯣꯝꯗꯒꯤ ꯆꯤꯡꯈꯠꯂꯛꯄꯅꯦ ꯑꯗꯨꯅ ꯃꯃꯥꯡꯗ ꯀꯔꯤ ꯍꯥꯏꯈꯤꯕꯅꯣꯅ ꯁꯨꯝ ꯌꯦꯡꯕꯅꯤ ꯃꯇꯝꯗꯤ ꯂꯧꯔꯦꯍꯦ ꯃꯌꯥꯝꯒꯤ ꯀꯃꯦꯟꯁꯦ ꯌꯥꯝꯕꯅꯤꯅ ꯍꯥꯏꯕ ꯇꯥꯔꯦ ꯊꯥꯒꯠꯆꯔꯤ ꯃꯊꯪꯁꯦ ꯇꯥꯅꯤꯡꯂꯦ ꯑꯩꯗꯤ ꯇꯥꯅꯤꯡꯂꯦ ꯏꯁꯩꯁꯦ ꯉꯪꯗꯤ ꯌꯥꯝ ꯉꯪꯅꯤꯡꯕ ꯑꯅꯧꯕ ꯏꯁꯩꯁꯦ ꯑꯗꯣ ꯁꯨꯝ ꯃꯌꯦꯛꯁꯦ ꯌꯦꯡꯁꯤꯜꯂꯨꯗꯕꯒꯤꯔ ꯀꯩꯅꯣ ꯈꯪꯗꯦ ꯄꯜꯂꯦ ꯆꯤꯝꯕꯥꯟꯗ ꯀꯛ ꯄꯟꯕꯖꯥꯅꯤ ꯎꯃꯥꯅꯟꯗꯒ ꯄꯨꯁꯄꯔꯥꯅꯤꯒꯅ ꯁꯛꯄ ꯏꯁꯩ ꯇꯥꯅꯤꯡꯂꯦ ꯍꯥꯏꯕ ꯏꯁꯩꯁꯦ ꯔꯣꯕꯤꯅ ꯈꯟꯕꯤꯔꯛꯄꯅꯤ ꯏꯁꯩꯁꯤꯃꯨꯛ ꯇꯥꯊꯣꯛꯁꯤꯀꯣ ꯑꯗꯨꯗꯤ ꯃꯌꯥꯝ ꯔꯣꯕꯤꯒꯤꯗꯃꯛ ꯑꯃꯗꯤ ꯉꯁꯤꯒꯤ ꯊꯧꯔꯝ ꯌꯦꯡꯕꯤꯔꯤꯕ ꯃꯌꯥꯝ ꯇꯥꯕꯤꯔꯤꯕ MCTV, GTPL, ISCOM, YouTube Live ꯂꯣꯏꯅꯅ ꯈꯨꯠꯁꯦꯝ ꯔꯦꯗꯤꯑꯣꯗ ꯊꯧꯔꯝꯁꯤꯕꯨ ꯑꯣꯗꯤꯑꯣꯒꯤ ꯈꯨꯠꯊꯥꯡꯗ ꯇꯥꯕꯤꯔꯤꯕ ꯌꯦꯡꯕꯤꯔꯤꯕ ꯈꯨꯗꯤꯡꯃꯛꯀ ꯅꯨꯡꯉꯥꯏꯅ ꯇꯥꯃꯤꯟꯅꯔꯁꯤ ꯈꯨꯗꯣꯜ ꯇꯝꯖꯔꯤ ꯔꯣꯕꯤꯅ ꯈꯟꯕꯤꯔꯛꯄ ꯏꯁꯩ Michigi marumda leplibi ikaina tauna ngau halle nungsiba yauraba thamoi she tatana ni ngai taurakli nungsi nangonda lukraba wakal sho inakta leitere gi oidre ngashiri makhol thoktaba wahai kayaro ngashiri asum mayek shelakle taningle di hanjin hanjin taningle nungshire di nangse nungshire taningle di hanjin hanjin taningle nungshire di nangse nungshire Nungshina sungla
Tauri ai nung siva sing a city Mai kai khandrava wakhalda Tauri ai nung siva sing a city Ithak nai banatona ching silli Aibu na nakta sumna sum Jamlavi nang ni ai haki Thamoy na pam na luliba Sum thang de he na fajabi Yengla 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 ning thi bai Ura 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 nung shi bai Sige, say ay ngon daga sa oga harap ako. Sige, huwag se. Ay lekthagi daw mali. Phadi phajadra say. Sagpa hitabay wane ba. Wait, Sister Pusparani gi Che Gangarani na nasedi isay khanbasu nangdre aduna mi sum kauraga lairage haisini isay su ta si kaino ise mi su kausi RK Thongamba Taram Noksari Wansi su Taram Noksari Bogel Laisham Taram Noksari ngasi se ise nuksibi ma live to uba phangba se yam nungai Taram Noksari matam kuirabagi tungde ise Sanatombi kuire ukhidaba ise se ngasi di sat launa haigadra phat launa phaujilakpa se khunungai amani Thagachari nene Runi Koijam Madam Sorobala Taram Noksari Jina Luang Mama Susila Singha Sangbirakliba khudingmak Diamond TV na Taram Noksari mayamna khanbirakpa isana khankiba isai nanghaudragasu mayamna khanbirakpa isai nungaina tabigani Manglamba nongsu chatki Ingagi nonghosu loiki Poinugi laurok panthasu loikini Ningthamgi unkhada yeklakliba leirangna wajaba nuzagi chengi sambal lang sabi sanogi maithong maka lamba ningthamtha wa yam phajaba isai kuire tadaba Thagachari Hekta tholak pazani Sargil Batki Kalpana se School sa na buhanaw da live yawa ngamdre si Sanatomi se ham nungai tabana loire ngahtanga tanjaga phangbodo ngasi smaina phangbase kayada nungairamgadaba ai mag thaboda iche ujabasla so am nungaira sinadi yawa phangdabagi
ꯑꯋꯥꯕꯗꯣ ꯐꯪꯉꯕ ꯀꯥꯟꯗꯗꯤ ꯂꯣꯏ ꯃꯥꯡꯈꯩ ꯅꯨꯡꯉꯥꯏꯔꯝꯗꯣꯏꯅꯦꯕ ꯊꯥꯒꯠꯆꯔꯤꯁꯦ ꯃꯊꯪꯒꯤ ꯏꯁꯩꯃꯨꯛ ꯇꯥꯃꯤꯟꯅꯁꯤ ꯃꯌꯥꯝꯅ ꯉꯁꯤꯗꯤ ꯅꯧꯅ ꯆꯪꯕꯤꯔꯛꯄ ꯃꯌꯥꯝꯒꯤ ꯅꯨꯡꯉꯥꯏꯅꯅꯕꯒꯤꯗꯃꯛꯇ ꯑꯍꯥꯟꯕ ꯆꯪꯕꯤꯔꯛꯄꯁꯤꯡꯅ ꯏꯁꯩ ꯐꯖ ꯐꯖꯕ ꯈꯟꯕꯤꯗꯨꯅ ꯑꯩꯒꯤ ꯈꯨꯠꯇ ꯈꯔ ꯂꯩꯔꯦ ꯃꯊꯪꯁꯦ ꯂꯣꯅ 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 ꯅ ꯅ ꯅ ꯅ ꯍꯦꯟꯖꯜꯂꯕ ꯈꯪꯗꯦ ꯑꯩꯒꯤꯁꯦ ꯅ ꯅꯁꯦ ꯇꯨꯃꯤꯟ ꯇꯨꯃꯤꯟ ꯅ ꯅ ꯅ ꯅ ꯅ ꯒꯥꯏꯇ꯭ꯔꯤ ꯌꯦꯡꯈꯣꯝꯅ ꯈꯟꯕꯤꯔꯛꯄꯅꯤ ꯑꯦꯖꯦ ꯑꯃꯗꯤ ꯁꯣꯃꯥꯅꯤ ꯄꯨꯟꯅ ꯁꯛꯃꯤꯟꯅꯕ ꯏꯁꯩ ꯄꯨꯟꯅ ꯑꯃꯨꯛ ꯇꯥꯃꯤꯟꯅꯁꯤ ꯐꯣꯡꯗꯣꯛꯂꯒꯅ ꯊꯃꯣꯏꯒꯤ ꯋꯥꯁꯦ ꯅꯪꯒꯤ ꯔꯤꯄ꯭ꯂꯥꯏꯗꯨꯅ ꯀꯔꯤ ꯍꯥꯏꯕꯤꯔꯛꯄ ꯅꯪꯒꯤ ꯐꯖꯕꯅ ꯅꯪꯒꯤ ꯅꯇꯧꯗꯨꯅ ꯈꯪꯗ꯭ꯔꯦꯅꯦ ꯑꯩꯁꯦ ꯄꯨꯡꯉꯥꯎ ꯉꯥꯎꯍꯟꯕꯤꯔꯦ ꯅꯪꯅ ꯑꯩꯒꯤ ꯋꯥꯈꯜꯁꯦ ꯅꯪꯒꯤꯗ ꯈꯟꯕꯗ ꯄꯣꯊꯥꯐꯝꯁꯨ ꯈꯪꯍꯟꯗ꯭ꯔꯦ ꯂꯣꯅ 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 ꯅ ꯅ ꯅ ꯅꯪꯕꯨ ꯌꯦꯡꯖꯕ tumin tumin na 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 nanggu senajaba ba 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 kanbiro nangna ubiro nangna thamoida khaliba aigi apamase punsigi oina luna tawige nangi apamba khuding aina loina pige mipun khudingna takhange khalli ivanigi fajaraba love story himina sinangi punsigi oina awana ngai thidana lona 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 na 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 nangu yengjaba ba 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 senajaba ba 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 aiga ahanba thengnakhibada nangi thamoida phaukhibado shu khani nangna yengjaba nangna tanaba haidoktabagi wani shu loina makhangi Lona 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 na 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 nangbu yengjaba ba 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 tumin tumin na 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 nangbu senajaba ba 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 lona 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 na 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 nangbu yengjaba ba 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 tumin tumin na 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 nangbu senajaba ba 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 ꯂꯨꯁꯤꯐꯔꯁꯦ ꯃꯤ ꯌꯦꯡꯕ ꯌꯥꯝ ꯍꯩꯌꯦ ꯔꯙꯥꯁꯦ ꯌꯦꯡꯕꯒꯤ ꯄꯦꯟꯕ ꯅꯥꯌꯨ ꯌꯥꯗꯦ ꯀꯔꯤ ꯌꯥꯏꯕꯨ ꯄꯨꯕꯅꯣ ꯍꯥꯏꯁꯤꯅꯤ ꯃꯤ ꯌꯦꯡꯕ ꯌꯥꯝ ꯍꯩꯌꯦ ꯊꯥꯒꯠꯆꯔꯤ ꯃꯌꯥꯝ ꯄꯨꯝꯅꯃꯛ ꯑꯔꯤ ꯑꯅꯧ ꯁꯤꯅ ꯊꯥꯁꯨ ꯊꯣꯡꯖꯦꯜꯗ ꯌꯧꯔꯛꯂꯦ ꯅꯥꯞꯄꯗ ꯆꯤꯜꯂꯝꯕ ꯅꯥꯆꯣꯝꯁꯨ ꯀꯦꯟꯈꯤꯅꯤ ꯈꯨꯏꯊꯔꯕ ꯃꯍꯥꯎ ꯌꯥꯎꯗ꯭ꯔꯕ ꯄꯨꯟꯁꯤ ꯆꯦꯜꯗ
ꯏꯁꯩꯒꯤ ꯇꯟꯊꯥꯗ ꯄꯥꯎꯅꯥꯒꯤ ꯖꯒꯣꯏ ꯍꯥꯡꯂꯕ ꯂꯧꯕꯨꯛꯅ ꯀꯥꯃꯦꯟꯁꯦ ꯌꯥꯝ ꯆꯦꯜꯂꯦ ꯁꯤꯜꯍꯧꯔꯅꯤ ꯄꯨꯛꯅꯤꯡ ꯂꯦꯡꯂꯣꯏ ꯒꯨꯗ ꯑꯐꯇꯔꯅꯨꯟ ꯂꯤꯟꯊꯣꯏ ꯇꯔꯥꯝꯅ ꯑꯣꯛꯆꯔꯤ ꯕꯦꯕꯤ ꯏꯁꯩ ꯅꯨꯡꯉꯥꯏꯅ ꯇꯥꯁꯤꯀꯣ ꯌꯥꯝ ꯆꯨꯝꯃꯤ ꯆꯨꯝꯃꯤꯁꯦ ꯀꯩꯅꯣ ꯒꯥꯅ ꯍꯪꯅꯤꯡꯕ ꯑꯃ ꯐꯥꯎꯔꯝꯗꯧ ꯃꯥꯜꯂꯦ ꯀꯃꯦꯟꯗꯣ ꯒꯦꯞ ꯂꯩꯈꯤꯕꯒꯤ ꯑꯧ ꯁꯨꯝ ꯌꯦꯡꯉꯒ ꯅꯨꯡꯁꯤꯔꯛꯑꯦ ꯃꯥꯏꯊꯣꯡꯗꯣ ꯍꯥꯏꯁꯤꯅꯦ ꯌꯥꯝ ꯀꯟꯅ ꯌꯦꯡꯁꯤꯜꯂꯛꯀꯅꯨꯀꯣ ꯌꯥꯝ ꯅꯨꯡꯁꯤꯔꯛꯀꯗꯕ ꯋꯥꯠꯂꯤ ꯆꯥꯊꯣꯛꯅꯤꯡꯕ ꯃꯇꯥꯡꯒ ꯌꯥꯎꯔꯛꯈꯤꯅꯤꯀꯣ ꯆꯦ ꯃꯥꯔꯤꯌꯥ ꯏꯁꯩꯗꯣ ꯈꯪꯗꯦꯅꯦ ꯑꯩꯕꯣ ꯍꯣꯔꯦꯟ ꯄꯨꯡ 4:30 ꯇꯥꯔꯛꯄꯗ ꯈꯪꯃꯤꯟꯅꯔꯁꯤ ꯍꯧꯖꯤꯛꯀꯤꯗꯤ ꯍꯥꯏꯗꯣꯛꯄ ꯌꯥꯗꯦ ꯃꯊꯪꯒꯤ ꯏꯁꯩꯁꯦ ꯅꯨꯡꯁꯤꯗꯔꯥ ꯋꯥꯈꯜ ꯆꯣꯏꯔꯕꯤꯁꯦ ꯍꯥꯏꯕ ꯏꯁꯩ ꯐꯖꯕ ꯑꯃ ꯏꯕꯨꯡ ꯁꯣꯃꯥꯅꯟꯗꯅ ꯈꯟꯕꯤꯔꯛꯄꯗꯨꯅꯤ ꯇꯥꯃꯤꯟꯅꯗꯣꯏꯁꯦ ꯏꯁꯩꯁꯤꯁꯨ ꯌꯥꯝ ꯁꯥꯊꯤꯅ ꯅꯨꯡꯁꯤꯕ ꯏꯁꯩꯅꯤ ꯑꯗꯣ ꯊꯃꯣꯏꯒ ꯀꯦꯟꯗꯧꯕ ꯏꯁꯩꯅꯤ ꯏꯁꯩꯁꯤ ꯑꯃꯨꯛ ꯇꯥꯊꯣꯛꯃꯤꯟꯅꯁꯤ ꯈꯨꯗꯣꯜ ꯇꯝꯖꯔꯛꯀꯦ ꯏꯕꯨꯡ ꯁꯣꯃꯥꯅꯟꯗꯒꯤ ꯈꯣꯏꯗꯥꯕꯤꯔꯤꯕ ꯏꯁꯩ ꯇꯕꯥꯅꯨ ꯈꯨꯔꯥꯏꯖꯝꯒꯤ ꯃꯌꯦꯛꯇ ꯃꯣꯏꯔꯥꯡꯊꯦꯝ ꯇꯤꯀꯦꯟꯅ ꯁꯛꯂꯤꯕ ꯏꯁꯩꯅꯤ ꯈꯨꯗꯣꯜ ꯇꯝꯖꯔꯤ ꯋꯥꯈꯜ ꯁꯣꯏꯔꯕꯤꯁꯦ ꯑꯉꯥꯎꯕꯤꯁꯦ ꯎꯐꯨꯜ ꯇꯩꯔꯕꯤꯁꯦ ꯅꯨꯡꯁꯤꯗꯔꯥ ꯋꯥꯈꯜ ꯁꯣꯏꯔꯕꯤꯁꯦ ꯅꯨꯡꯁꯤꯗꯔꯥ ꯋꯥꯈꯜ ꯁꯣꯏꯔꯕꯤꯁꯦ ꯑꯉꯥꯎꯕꯤꯁꯦ ꯎꯐꯨꯜ ꯇꯩꯔꯕꯤꯁꯦ 마기니 그나수 레이저드라비니 우카와 카나 융니 컨디세 뭉시더라 와클 소이르비세 뭉시더라 와클 소이르비세 ಲಗ್ನರಿ ಕನಾನಯಂಗದೂನ ನುಂಶಿಬ ಯಾವ್ದನ ಥಮೊಯ್ನುಂದ ಲಗ್ನರಿ ಕನಾನಯಂಗದೂನ ನುಂಶಿಬ ಯಾವ್ದನ ಥಮೊಯ್ನುಂದ Imagum na pangal solabise Uraga thamoise ungam dare Imagum na pangal solabise Uraga thamoise ungam dare Nungsidara wakhal soirabise Nungsidara wakhal soirabise चटपदी लेपते लैरखुला मिनुंसी लैत्रबा मालेमसिदा
ꯆꯠꯄꯗꯤ ꯂꯦꯞꯇꯦ ꯂꯩꯔꯛꯎꯅ ꯃꯤꯅꯨꯡꯁꯤ ꯂꯩꯇ꯭ꯔꯕ ꯃꯥꯂꯦꯝꯁꯤꯗ ꯀꯩꯗꯕꯨ ꯂꯦꯜꯂꯤꯕ ꯅꯣꯡꯖꯨ ꯅꯨꯡꯁꯥ ꯇꯣꯜꯂꯤꯗꯕꯨ ꯅꯪꯁꯦ ꯅꯣꯡꯗꯝꯈꯤꯗ ꯀꯩꯗꯕꯨ ꯂꯦꯜꯂꯤꯕ ꯅꯣꯡꯖꯨ ꯅꯨꯡꯁా ꯇꯣꯜꯂꯤꯗꯕꯨ ꯅꯪꯁꯦ ꯅꯣꯡꯗꯝꯈꯤꯗ ꯅꯨꯡꯁꯤꯗꯔ ꯋꯥꯈꯜ ꯁꯣꯏꯔꯕꯤꯁꯦ ꯑꯉꯥꯎꯕꯤꯁꯦ ꯎꯐꯨꯜ ꯇꯩꯔꯕꯤꯁꯦ ꯃꯥꯒꯤꯅꯤ ꯀꯅꯥꯁꯨ ꯂꯩꯖꯗ꯭ꯔꯕꯤꯅꯤ उखा वखाना यूं खंबीशे नुंशीदरा वखल सोयरबीशे नुंशीदरा वखल सोयरबीशे ꯏꯁꯩꯁꯦ ꯐꯖꯕ ꯉꯥꯛꯇꯅꯤ ꯁꯤꯁꯦ ꯏꯁꯩ ꯁꯛꯑꯣ ꯍꯥꯏꯔꯗꯤ ꯏꯁꯩ ꯁꯣꯠꯂꯒꯦꯅ ꯇꯧꯕꯅꯦ ꯍꯟꯗꯛ ꯃꯔꯛꯁꯦ ꯏꯁꯩ ꯁꯛꯄꯗꯕꯀꯣ ꯀꯩꯅꯣꯝ ꯏꯇꯧ ꯇꯧꯕꯅꯦꯕ ꯑꯩꯁꯦ ꯑꯗꯣ ꯏꯁꯩꯁꯦ ꯁꯣꯠꯂꯒꯦꯅ ꯇꯧꯕꯅꯦ ꯑꯗꯣ ꯔꯥꯙꯥ ꯊꯣꯏꯕꯤꯁꯤꯅ ꯏꯁꯩꯁꯦ ꯁꯛꯑꯣ ꯁꯛꯑꯣꯅ ꯉꯁꯥꯏꯗꯩ ꯍꯥꯏꯁꯦ ꯑꯩ ꯎꯁꯟꯅꯗ ꯁꯥ ꯂꯩꯔꯕꯅꯤ ꯑꯗꯣ ꯏꯁꯩ ꯅꯨꯡꯁꯤꯕ ꯑꯃ ꯁꯛꯑꯣ ꯍꯥꯏꯁꯦ ꯐꯖꯕ ꯑꯃꯠꯇ ꯁꯛꯂꯛꯑꯣ ꯍꯥꯏꯕꯅꯦꯕꯀꯣ ꯁꯛꯑꯣꯅꯕꯨ ꯍꯥꯏꯔꯛꯑꯗꯤ ꯍꯦꯛꯇ ꯁꯛꯅꯤꯡꯉꯛꯑꯦ ꯑꯗꯣ ꯍꯥꯏꯔꯛꯇ꯭ꯔꯗꯤ ꯑꯩ ꯇꯁꯦꯡꯅ ꯏꯁꯩꯒ ꯑꯝꯇ ꯉꯪꯗꯅ ꯉꯁꯥꯏ ꯍꯧꯔꯛꯄꯗ ꯃꯌꯥꯝꯅ ꯈꯟꯕꯤꯔꯛꯄ ꯏꯁꯩꯗꯣ ꯃꯔꯤ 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 ꯉꯪꯕꯗꯨꯗ ꯇꯦꯟꯁꯤꯟꯖꯔꯒꯦꯅ ꯇꯧꯕꯅꯦ ꯑꯗꯣ ꯉꯁꯤꯁꯦ ꯔꯥꯙꯥ ꯊꯣꯏꯕꯤꯁꯦ ꯃꯑꯣꯡ ꯃꯤꯇꯧ ꯇꯧꯏ ꯑꯗꯨꯅ ꯏꯁꯩ ꯑꯃ ꯁꯛꯆꯜꯂꯒ ꯃꯁꯦ ꯀꯃꯥꯏꯅ ꯇꯧꯔꯛꯀꯦꯅ ꯑꯃꯨꯛ ꯌꯦꯡꯕ ꯇꯥꯔꯦꯗꯅ ꯊꯥꯒꯠꯆꯔꯤ ꯋꯥꯡꯂꯕ ꯇꯤꯌꯥꯗ ꯎꯆꯦꯛꯁꯤꯡꯅ ꯃꯥꯂꯪ ꯏꯄꯣꯝꯗ ꯍꯔꯥꯎ ꯃꯊꯣꯏ ꯀꯥꯖꯔꯤꯉꯩ ꯂꯪꯂꯥꯅ ꯂꯪꯖꯥꯅ ꯍꯤꯡꯅꯕ ꯃꯆꯤꯟꯖꯥꯛ ꯊꯤꯖꯕ ꯃꯤꯅꯣꯛ ꯃꯩꯁꯥꯜꯂꯛꯇ ꯅꯥꯏꯇꯣꯝ ꯍꯤꯡꯕ ꯀꯅꯥꯅ ꯀꯔꯤ ꯈꯜꯂꯤꯕ ꯂꯥꯏꯕꯛꯀꯤꯅꯤ ꯈꯟꯅ ꯍꯤꯡꯂꯗꯔꯥ ꯀꯅꯥꯗ ꯇꯥꯏꯅꯔꯨꯅꯤ ꯋꯥꯍꯪꯅꯤ ꯏꯆꯦ ꯃꯥꯔꯤꯌꯥ ꯑꯣꯏꯅ ꯁꯛꯀꯦ ꯍꯥꯏꯁꯤꯅꯤ ꯏꯁꯩꯁꯦ ꯏꯆꯦ ꯃꯥꯔꯤꯌꯥꯒꯤ ꯏꯁꯩꯗꯣ ꯇꯥꯗꯕꯗꯤ ꯀꯨꯏꯔꯦ ꯁꯣꯏꯗꯅ ꯑꯗꯨ ꯇꯟꯖꯥꯗꯨꯁꯨ ꯂꯥꯛꯅꯕꯅ ꯁꯤꯜꯂꯛꯀꯗꯣꯏꯅꯤ ꯃꯌꯥꯝꯒꯤ ꯏꯁꯩ ꯇꯥꯗꯕꯁꯨ ꯀꯨꯏꯔꯦ ꯏꯁꯩ ꯑꯃ ꯄꯨꯡꯁꯨ ꯑꯗꯨꯝ ꯇꯥꯁꯜꯂꯦ ꯑꯗꯨ ꯃꯔꯛꯁꯤꯗ ꯏꯁꯩ ꯑꯃ ꯊꯦꯠꯆꯜꯍꯧꯔꯒꯦ ꯔꯥꯙꯥ ꯊꯣꯏꯕꯤꯅ ꯁꯛꯂꯛꯑꯣ ꯍꯥꯏꯔꯤꯉꯩꯁꯤꯗ ꯊꯥꯒꯠꯆꯔꯤ ꯃꯌꯥꯝ ꯄꯨꯝꯅꯃꯛ ꯏꯁꯩ ꯃꯇꯦꯛ ꯑꯃꯇꯪ ꯏꯁꯩ ꯁꯛꯄꯗ ꯑꯩꯁꯦ ꯍꯟꯗꯛ ꯃꯔꯛꯁꯦ ꯀꯩꯅꯣ ꯈꯪꯗꯦ ꯏꯁꯩꯁꯨꯅꯦ ꯑꯈꯠꯄ ꯏꯁꯩ ꯍꯦꯛꯇ ꯁꯛꯄ ꯑꯩꯁꯦ ꯅꯍꯥꯟꯋꯥꯏꯗꯤ ꯌꯥꯝ ꯁꯦꯠ ꯑꯣꯏꯕ ꯏꯁꯩꯁꯦ ꯁꯛꯑꯝꯕꯅꯦ ꯑꯗꯣ ꯍꯟꯗꯛ ꯃꯔꯛꯁꯦ ꯑꯩꯁꯦ ꯁꯦꯠꯁꯦ ꯈꯔ ꯁꯛꯇ꯭ꯔꯦꯕ ꯑꯗꯨꯅꯔ ꯀꯩꯅꯣ ꯈꯪꯗꯦ ꯑꯩꯒꯤ ꯏꯆꯥꯟ ꯆꯥꯟꯅꯗꯕ ꯏꯁꯩ ꯉꯥꯛꯇ ꯁꯛꯆꯟꯗꯅ ꯅꯨꯡ ꯄꯥꯏꯔꯛꯇꯦꯗ ꯈꯥꯏ ꯇꯥꯃꯤꯟꯅꯁꯤ ꯏꯁꯩ ꯃꯇꯦꯛ ꯑꯃ ꯂꯥꯟꯊꯣꯛꯆꯔꯤ ꯗꯥ ꯗꯤꯅꯦꯁꯀꯤ थापलगा थापलगा नुंसीबा हेली तामलगा निंसिंगबा हेली थापलगा नुंसीबा
ꯅꯪꯒꯤ ꯅꯨꯡꯁꯤꯒꯤ ꯂꯪꯂꯥꯅ ꯄꯨꯟꯁꯤꯟꯕꯤꯔꯤ ꯑꯩꯕꯨ ꯅꯨꯡꯁꯤꯕꯤ ꯅꯪꯒꯤ ꯅꯨꯡꯁꯤꯒꯤ ꯂꯪꯂꯥꯅ ꯄꯨꯟꯁꯤꯟꯕꯤꯔꯤ ꯑꯩꯕꯨ ꯅꯤꯡꯁꯤꯡꯂꯛꯄꯗ ꯑꯩꯈꯣꯏꯅꯤꯒꯤ ꯋꯥꯔꯤ ꯑꯩꯈꯣꯏꯅꯤꯒꯤ ꯋꯥꯔꯤ 우리 낭기 농시비 사탕 칼리고 바고 나낙다 아이보 탑라가 농시바 헤리 농시바 헨ꯕꯁꯨ ꯑꯗꯨꯝ ꯌꯥꯎꯅꯤ ꯂꯥꯞꯊꯣꯛꯅꯒꯤꯕꯗꯩ ꯀꯥꯏꯅꯈꯤꯕꯁꯨ ꯑꯗꯨꯝ ꯌꯥꯎꯕꯖꯥꯠꯅꯤꯗ ꯃꯁꯤ ꯃꯤꯔꯥꯒꯤ ꯊꯥꯕꯜ ꯃꯤꯡꯂꯕ ꯊꯥꯅꯤꯜ ꯍꯤꯌꯥꯡꯒꯩꯒꯤ ꯄꯨꯔꯅꯤꯃꯥ ꯃꯤꯔꯥꯒꯤ ꯊꯥꯕꯜ ꯃꯤꯡꯂꯕ ꯊꯥꯅꯤꯜ ꯍꯤꯌꯥꯡꯒꯩꯒꯤ ꯄꯨꯔꯅꯤꯃꯥ ꯍꯤꯗꯤ ꯇꯥꯗꯦ ꯅꯍꯥꯛꯀꯤ ꯁꯛꯇꯝꯅ ꯅꯍꯥꯛꯀꯤ ꯁꯛꯇꯝꯅ ꯍꯦꯜꯂꯤ ꯅꯪꯇꯅ ꯊꯥꯖꯕ ꯄꯨꯝꯕ ꯇꯥꯖꯩ ꯊꯋꯥꯏꯅ ꯅꯍꯥꯛꯀꯤ ꯈꯨꯗꯤꯡ ꯊꯥꯞꯂꯒ ꯊꯥꯞꯂꯒ ꯅꯨꯡꯁꯤꯕ ꯍꯦꯜꯂꯤ ꯇꯥꯝꯂꯒ ꯅꯤꯡꯁꯤꯡꯕ ꯍꯦꯜꯂꯤ 우리 낭기 농시비 사탕 ሄሊ ꯅꯪꯇꯅ ꯐꯖꯕ ꯄꯨꯝꯕ ꯊꯥꯞꯂꯒ ꯅꯨꯡꯁꯤꯕ ꯍꯦꯜꯂꯤ ꯂꯣꯏꯔꯦ ꯀꯝꯗꯧꯕ ꯃꯌꯥꯝ ꯑꯩꯗꯤ ꯁꯛꯑꯣꯏꯅ ꯈꯟꯖꯕꯅꯤꯀꯣ ꯃꯌꯥꯝꯅ ꯁꯛꯍꯟꯕꯅꯤ ꯍꯦꯜꯂꯤ ꯅꯪꯇꯅ ꯐꯖꯕ ꯄꯨꯝꯕ ꯊꯥꯞꯂꯒ ꯅꯨꯡꯁꯤꯕ ꯍꯦꯜꯂꯤ ꯏꯁꯩ ꯃꯌꯦꯛꯇꯨꯃꯛꯅꯤ ꯊꯥꯒꯠꯆꯔꯤ ꯏꯁꯩ ꯉꯪꯕꯤꯕ ꯌꯥꯎꯕꯤꯔꯝꯕ ꯃꯌꯥꯝꯁꯨ ꯊꯥꯒꯠꯆꯔꯤ ꯃꯌꯥꯝ ꯄꯨꯝꯅꯃꯛ ꯅꯦꯅꯦ ꯑꯔꯨꯅꯦ ꯀꯣꯏꯆꯝ ꯔꯙꯥ ꯊꯣꯏꯕꯤ ꯍꯧꯖꯤꯛꯀꯤ ꯏꯁꯩꯗꯣ ꯔꯙꯥ ꯊꯣꯏꯕꯤꯗ ꯗꯦꯗꯤꯀꯦꯠ ꯇꯧꯁꯜꯂꯒꯦ ꯃꯃꯥ ꯀꯨꯃꯥꯝ ꯕꯤꯃꯣꯂꯇꯥ ꯇꯔꯥꯝ ꯅꯣꯛꯆꯔꯤ ꯃꯃꯥ ꯃꯇꯝꯅ ꯀꯅꯥꯕꯨꯁꯨ ꯉꯥꯏꯕꯤꯗꯦ ꯂꯣꯏꯈꯤꯗꯧꯔꯦ ꯃꯊꯪꯒꯤ ꯏꯁꯩ ꯇꯥꯃꯤꯟꯅꯁꯦ ꯑꯃꯨꯛ ꯏꯅꯥꯎ ꯊꯣꯛꯁꯣꯝ ꯗꯥꯏꯃꯟ ꯇꯤꯚꯤꯅ ꯈꯟꯕꯤꯕ ꯏꯁꯩ ꯃꯨꯊꯠꯄꯤꯔꯝꯃꯨ ꯃꯈꯥ ꯀꯥꯎꯔꯦ ꯇꯥꯃꯤꯟꯅꯔꯁꯤ ꯊꯥꯅꯦꯜ ꯐꯤꯂꯝ ꯄꯤꯖꯥꯇꯨ ꯄꯨꯁꯄꯥꯔꯥꯅꯤꯒꯤ ꯈꯣꯟꯖꯦꯜꯗ ꯗꯤꯅꯦꯁ ꯇꯣꯡꯕ꯭ꯔꯝꯅ ꯁꯩꯔꯦꯡꯕ ꯂꯣꯏꯅꯅ ꯁꯒꯣꯜꯁꯦꯝ ꯇꯤꯖꯦꯟꯗ꯭ꯔꯅ ꯁꯩꯔꯥꯡꯕ ꯏꯁꯩꯅꯤ Yeah.
फजाबा मांखरे नुशीबा नंग याउद्राबदा माइथोंगे फजाबा मांखरे नुशीबा नंग जात्खबदा उबिखे नुशीबा पुमनामा हिंहल्लनु पुंशीसे वाना हिंहल्लनु पुंशीसे वाना हुप्पीरमो थौरीना कुंदो ओइना हुप्पीरमो थौरीना कुंदो ओइना मुथत्पीरमो नंगी नुशीबा नुशीबा थकमिन्नै हुदी ऐ खोइनी चैनादी फंहौहि इतोंता थकमिन्नै हुदी ऐ खोइनी चैनादी फंहौहि इतोंता चटमिन्नै लंबीदी ऐ खोयानी थनमी तिनखंगी मारक्षिदा कोथोक्लम्मो इमीतसे नखुतुना कोथोक्लम्मो इमीतसे नखुतुना मितकिपी तादनबा मितकिपी तादनबा थत्पीरमो ꯏꯁꯩꯁꯦ ꯐꯖꯃꯟꯗꯅ ꯇꯥꯕ ꯋꯥꯏ ꯑꯗꯨꯅꯤ नंगी नुशीबा ꯔꯙꯥꯒꯤ ꯊꯃꯣꯏ ꯍꯨꯕ ꯉꯝꯃꯤ ꯍꯥꯏꯗꯨꯅ ꯀ꯭ꯔꯤꯁꯅꯕꯨ ꯔꯙꯥ ꯃꯣꯍꯟ ꯍꯥꯏꯅꯁꯨ ꯀꯧꯕꯤꯗꯣ ꯔꯙꯥꯒꯤ ꯊꯃꯣꯏ ꯍꯨꯕ ꯉꯝꯕ ꯃꯍꯥꯛꯇꯤ ꯀꯔꯤ ꯀꯧꯒꯅꯤ ꯅꯨꯡꯁꯤ ꯆꯦꯜꯗ ꯌꯥꯎꯗ꯭ꯔꯕ ꯃꯍꯥꯛꯇꯣ ꯃꯝꯂꯕ ꯄꯨꯟꯁꯤꯒꯤ ꯑꯇꯤꯌꯥꯗ ꯃꯗꯣꯝ ꯈꯥꯡꯖꯕ ꯇꯥꯕꯅꯤ ꯌꯥꯏ ꯊꯥꯒꯠꯆꯔꯤ ꯃꯇꯝꯗꯤ ꯁꯨꯝ ꯂꯣꯏꯁꯤꯜꯂꯛꯑꯦ ꯀꯦꯜꯚꯤꯟ ꯂꯥꯏꯁ꯭ꯔꯝ ꯇꯔꯥꯝ ꯅꯧꯁꯔꯤ ꯕꯦꯕꯤ ꯋꯥꯟꯁꯤ ꯂꯨꯁꯤꯐꯔ ꯅꯦꯅꯦ ꯑꯔꯨꯅꯤ ꯆꯦ ꯄ꯭ꯔꯣꯃꯤꯂꯥ ꯇꯥꯅꯤꯌꯥ ꯅꯥꯎꯔꯣꯏꯕꯝ ꯏꯕꯨꯡ ꯁꯣꯃꯥꯅꯟꯗ ꯏꯁꯩ ꯁꯛꯄ ꯌꯥꯔꯣꯏ ꯏꯕꯨꯡ ꯁꯣꯃꯥꯅꯟꯗꯒ ꯏꯆꯦ ꯃꯥꯔꯤꯌꯥꯒ ꯌꯥꯁꯤꯟꯅꯕ ꯑꯃ ꯄꯨꯔꯛꯑꯣ ꯑꯩꯗꯤ ꯈꯪꯗꯦ ꯁ꯭ꯋꯥꯏꯗꯩ ꯅꯠꯇꯦꯀꯣ ꯃꯤꯁ ꯅꯆꯦꯒꯤ ꯏꯁꯩꯗꯣ ꯅꯪꯗ꯭ꯔꯁꯨ ꯃꯇꯦꯛ ꯑꯃ ꯊꯥꯕꯤꯔꯛꯑꯣ ꯑꯗꯨ ꯅꯠꯇ꯭ꯔꯗꯤ ꯅꯆꯦꯗꯤ ꯆꯥꯠꯇ ꯑꯃꯨꯛ ꯁꯨꯝ ꯊꯦꯡꯅꯈꯤꯕ ꯃꯤꯡꯗꯣ ꯍꯦꯛ ꯂꯥꯎꯊꯣꯛꯑꯝꯗꯥꯏꯗꯁꯨ ꯍꯦꯛ ꯃꯥꯡꯈꯤꯕ ꯊꯧꯗꯥꯝ ꯑꯁꯥ ꯀꯨꯃꯥꯔꯁꯨ ꯌꯥꯎꯕꯤꯈꯤꯕꯅꯤ ꯀꯃꯦꯟ ꯄꯤꯕꯗ ꯑꯗꯣ ꯁꯨꯝ ꯆꯥꯠꯁꯦ ꯌꯥꯝ ꯇꯣꯏꯅ ꯌꯥꯎꯔꯛꯇꯕꯗ ꯃꯔꯛꯇ ꯑꯗꯨꯝ ꯂꯩꯁꯟꯈꯤꯕ ꯑꯗꯨꯃꯥꯏꯅ ꯇꯧꯋꯦ ꯑꯗꯒꯤ ꯕꯣꯕꯤ ꯍꯥꯎꯕꯝ ꯇꯔꯥꯝ ꯅꯣꯛꯁꯔꯤ ꯊꯥꯒꯠꯆꯔꯤ ꯃꯊꯪꯒꯤ ꯏꯁꯩꯁꯦ ꯕꯤꯗ꯭ꯌꯥꯄꯇꯤ ꯊꯧꯅꯥꯎ ꯆꯨꯝꯅ ꯈꯟꯕꯤꯔꯛꯄ ꯏꯁꯩꯗꯨꯅꯤ ꯄꯩꯁꯥ ꯄꯥꯏꯗꯕ ꯅꯨꯄꯥꯗꯤ ꯀꯩꯗꯧꯕ ꯄꯩꯁꯥ ꯄꯥꯏꯗꯕ ꯅꯨꯄꯥꯗꯤ ꯀꯩꯗꯧꯏ ꯏꯁꯩꯁꯦ ꯌꯥꯝ ꯇꯦꯟꯕ ꯃꯥꯜꯂꯦ
नुपा नत्तबरो हाइबा पैसा पाइदब नुपादी नुपा नत्तबरो हाइबा तासे से याम फजरमदौ माले Kari leitaba nupari nupa nattabaro Sanga chataba nupari nupa nattabaro Nungsi nungolo togi agum subatayar gum len bataraba Nungsi len bataraba Tingmo kai banay togi Pako chat banabaguri Loy banay jaba Chir chao batong mani मैम इचे मारियागा इबुंग सोमानंदगी कमेंट से पादेको येंगबै वाने पादेको पाद्रमनिना कैसु कायदे आई पाहौदबनिना उहौद्रे हाय लोरे सोरिंग खती मीना खलकपा इसै ताबन हेना नुंगाय आइदि हाइबिरे थागचरी हना हना थोरम असिबु येंगबिबा इसे सनातोमिना पैसा पाइदब नुपासु नुपानी कैनो हाइसिनी चुम्मे नुपानेबा काइनगनी खंगलमलदी नुंसिरमलोय थुंगनदे हाइबगी वरोबसु लेरमलोय अमम्बा नोंजाबिगी लोंनम मालंग अतियाना खंगलोय तिंखंग लेरमगनी खंगलमलदी माइकै होंगलंबना फरोइदरा रा थागचरी मतम सुलै सलक्ट्रे मथंग इसे मुक्तामिनसी मथंग इसे से सार शांता मदी लांगोल जमना नाव मदी विद्यालक्ष्मी अनीना पुन्न खनबिरखिबा इसेदुनी मनी थोइबा फिल्म दगी पुंसीदा नंगा थेंगनरमद्रबा खंगलम लोय नुक्सीबा करिनो मागा थेंगनरुबदो
ꯃꯍꯥꯛꯇꯨꯒ ꯊꯦꯡꯅꯔꯝꯗ꯭ꯔꯒꯗꯤ ꯃꯍꯥꯛꯇꯣ ꯅꯨꯡꯁꯤꯕ ꯃꯁꯛ ꯈꯪꯂꯝꯂꯣꯏ ꯍꯥꯏꯕꯅꯤ ꯇꯧꯕꯒꯤꯗꯤ ꯄꯨꯁꯄꯔꯥꯅꯤꯒꯤ ꯈꯣꯟꯖꯦꯜꯗ ꯁꯛꯄꯅꯤ ꯏꯁꯩꯁꯦ ꯔꯣꯃꯤ ꯃꯩꯇꯩꯅ ꯃꯌꯦꯛꯁꯦ ꯏꯕꯤꯕꯅꯤ ꯑꯗꯨꯒ ꯇꯣꯝꯕ ꯊꯥꯡꯖꯝꯅ ꯊꯋꯥꯏ ꯍꯥꯞꯄꯤꯕꯅꯤ ꯏꯁꯩꯁꯨ ꯑꯃꯨꯛ ꯇꯥꯃꯤꯟꯅꯁꯤ पुंशीदा नंगा थेंगारमद्रबा खंगलम नुशीबा करीनो पुंशीदा नंगा थेंगारमद्रबा खंगलम नुशीबा करीनो ओइरम नुयैसे असुमना नंतगे वाखलदा ꯊꯦꯡꯂꯒ ꯐꯒꯠꯂꯛꯄ ꯊꯥꯕꯜꯒꯨꯝꯕꯅꯤ ꯂꯣꯏꯁꯤꯜꯂꯛꯑꯒꯅ ꯍꯦꯜꯂꯛꯏ ꯏꯁꯩꯁꯨ ꯐꯖꯕ ꯑꯗꯨꯕꯨ ꯂꯣꯏꯕ ꯐꯥꯎꯕ ꯇꯥꯕꯒꯤ ꯈꯨꯗꯣꯡꯆꯥꯕꯗꯨꯃꯗꯤ ꯃꯇꯝꯅ ꯄꯤꯕꯤꯗ꯭ꯔꯦ ꯁꯥꯔ ꯁꯥꯟꯇ ꯄ꯭ꯔꯣꯒ꯭ꯔꯥꯝ ꯌꯥꯝ ꯅꯨꯡꯉꯥꯏꯕꯒꯤ ꯃꯊꯛꯇ ꯅꯨꯡꯉꯥꯏꯍꯟꯁꯦ ꯍꯥꯏꯕꯤꯔꯛꯑꯦ ꯑꯥꯎ ꯌꯥꯏ ꯑꯗꯨꯁꯨ Good afternoon, Puja. Thengiko. Ise Sanatombi hore. Fajabanida dum. Kabo dum yengu yabanida ise. Je Maria how kumiye tabu. Iswai nate. Mathang isay matik taminase sumloisilakpada. Mathang isay jemutum promilagi say aigi laibaki chandan se Thambalaikagi kasunate. Taminasi fajabai say ni matama magi hit jat kiba. Kudol tamjari.
ꯃꯇꯝꯁꯨ ꯂꯩꯇ꯭ꯔꯦ ꯏꯁꯩ ꯐꯖꯕꯅ ꯂꯣꯏꯔꯦ ꯂꯣꯏꯁꯤꯟꯅꯤꯡꯗꯦ ꯑꯗꯨꯕꯨ ꯂꯣꯏꯁꯤꯟꯗꯕꯗꯤ ꯌꯥꯗꯕꯅꯤꯅ ꯃꯌꯥꯝ ꯂꯣꯏꯁꯤꯟꯖꯔꯦ ꯑꯗꯣ ꯏꯁꯩ ꯃꯇꯦꯛ ꯑꯃꯗꯤ ꯍꯣꯔꯦꯟ ꯃꯔꯨꯞ ꯑꯝꯕꯤꯀꯥꯅ ꯈꯟꯕꯤꯔꯛꯄ ꯀꯠꯂꯒꯦ ꯇꯔꯄꯟꯁꯦ ꯂꯣꯏꯁꯤꯜꯂꯛꯄꯒꯤ ꯁꯔꯨꯛꯇ ꯑꯩ ꯃꯇꯦꯛ ꯑꯃ ꯊꯥꯖꯔꯛꯀꯦ ꯄꯨꯟꯅ ꯚꯤꯗꯤꯑꯣ ꯑꯣꯏꯅ ꯌꯦꯡꯃꯤꯟꯅꯁꯤ ꯑꯗꯣ ꯂꯣꯏꯁꯤꯜꯂꯛꯄꯁꯤꯗ ꯉꯁꯤꯒꯤ ꯆꯥꯠꯇ ꯌꯥꯝꯅ ꯊꯋꯥꯏ ꯌꯥꯎꯅ ꯆꯥꯠ ꯁꯔꯨꯛ ꯌꯥꯕꯤꯕ ꯂꯨꯁꯤꯐꯔꯗ ꯗꯦꯗꯤꯀꯦꯠ ꯇꯧꯖꯒꯦ ꯏꯁꯩ ꯑꯃ ꯁꯛꯆꯒꯦ ꯃꯇꯦꯛ ꯑꯃꯇꯪ ꯊꯥꯒꯠꯆꯔꯤ ꯃꯌꯥꯝ ꯄꯨꯝꯅꯃꯛ ꯉꯁꯤꯒꯤ ꯂꯥꯏꯚ ꯆꯥꯠ ꯄ꯭ꯔꯣꯒ꯭ꯔꯥꯝ ꯌꯥꯝ ꯅꯨꯡꯉꯥꯏꯅ ꯁꯔꯨꯛ ꯌꯥꯕꯤꯕꯁꯤꯡ ꯍꯟꯅ ꯍꯟꯅ ꯊꯥꯒꯠꯆꯔꯤ ꯑꯔꯣꯏꯕꯒꯤ ꯏꯁꯩ ꯂꯨꯁꯤꯐꯔꯗ ꯗꯦꯗꯤꯀꯦꯠ ꯇꯧꯕ ꯏꯁꯩꯁꯦ ꯊꯣꯛ ꯂꯥꯎꯅ ꯁꯛꯆꯤꯜꯂꯛꯑꯒꯦ Jakanagi chenglongno chenglongno pai mapuhing nungole nungole Jakanagi lainamno lainamno thamoy aigi khoidare khoidare Jakanagi chenglongno chenglongno pai mapuhing nungole nungole Wah Lucifer da dedicate tꯧꯖꯕꯅꯤ ꯏꯁꯩꯁꯦ ꯉꯁꯥꯏꯗꯒꯤ ꯍꯟꯕ ꯂꯩꯇꯅ ꯍꯣꯠꯅꯕꯤꯔꯤꯕ ꯊꯧꯅꯥꯗꯣ ꯑꯗꯨꯒꯤꯗꯃꯛꯇ ꯁꯛꯆꯕꯅꯤ ꯀꯣꯂꯣꯏ ꯃꯥꯒꯤ ꯄꯥꯎ ꯍꯪꯍꯧꯗꯦ ꯑꯩꯅ ꯈꯣꯏꯗꯥꯔꯨꯕꯅ ꯍꯥꯜꯂꯨꯔꯦ ꯊꯃꯣꯏ ꯃꯥꯒꯤ ꯈꯪꯍꯧꯗꯦ ꯑꯩꯅ ꯅꯨꯡꯁꯤꯔꯨꯕꯅ ꯍꯥꯜꯂꯨꯔꯦ ꯈꯣꯈꯣꯏꯅꯤ ꯃꯤꯠꯌꯦꯡꯂꯥꯡꯗ ꯈꯣꯈꯣꯏꯅꯤ ꯃꯤꯠꯌꯦꯡꯂꯥꯡꯗ ꯌꯥꯔꯧꯁꯥꯁꯤ ꯑꯣꯏꯔꯨꯔꯦ ꯑꯣꯏꯔꯨꯔꯦ ꯃꯨꯖꯥꯀꯅꯥꯒꯤ ꯆꯦꯡꯂꯧꯅꯣ ꯆꯦꯡꯂꯧꯅꯣ ꯄꯥꯏ ꯃꯄꯨꯡ ꯅꯨꯡꯉꯣꯂꯦ ꯅꯪꯒꯤ ꯆꯦꯛꯂꯥꯔꯥ ꯈꯪꯖꯗꯦ ꯅꯪꯕꯨ ꯌꯨꯝꯒꯤ ꯄꯣꯝꯕꯤꯔꯥ ꯈꯪꯖꯗꯦ ꯅꯪꯕꯨ ꯅꯪꯒꯤ ꯆꯦꯛꯂꯥꯔꯥ ꯈꯪꯖꯗꯦ ꯅꯪꯕꯨ ꯌꯨꯝꯒꯤ ꯄꯣꯝꯕꯤꯔꯥ ꯈꯪꯖꯗꯦ ꯅꯪꯕꯨ ꯀꯔꯤ ꯂꯩꯀꯣꯜꯒꯤ Puhing nungole nungole Singanagi lainamno lainamno Thamoy aigi khoidare khoidare Singanagi chenglongno chenglongno Pai mapuhing nungole nungole Pai mapuhing nungole nungole
ꯃꯊꯪꯒꯤ ꯂꯥꯏꯞꯇꯁꯨ ꯁꯣꯏꯗꯅ ꯂꯥꯛꯄꯤꯒꯅꯤꯅ ꯊꯥꯖꯕꯗꯣ ꯊꯝꯖꯔꯤ ꯊꯥꯒꯠꯆꯔꯤ ꯉꯁꯤ ꯅꯧꯅ ꯊꯦꯡꯅꯖꯕꯅꯤ ꯂꯨꯁꯤꯐꯔ ꯊꯥꯒꯠꯆꯔꯤ ꯉꯁꯤꯒꯤ ꯂꯥꯏꯞꯇ ꯌꯥꯝ ꯅꯨꯡꯉꯥꯏꯅ ꯁꯔꯨꯛ ꯌꯥꯕꯤꯈꯤꯕ ꯄꯨꯝꯅꯃꯛꯄꯨ ꯃꯤꯡ ꯑꯣꯏꯅ ꯄꯟꯖꯗ꯭ꯔꯒꯁꯨ ꯊꯥꯒꯠꯆꯔꯤ ꯍꯟꯅ ꯍꯟꯅ ꯅꯨꯃꯤꯗꯥꯡꯒꯤ ꯊꯧꯔꯝꯁꯨ ꯑꯗꯨꯝ ꯂꯩꯔꯤ ꯃꯌꯥꯝ ꯁꯔꯨꯛ ꯌꯥꯕꯤꯌꯨ ꯂꯣꯏꯅꯅ ꯍꯌꯦꯡꯒꯤ ꯄꯨꯡꯐꯝꯗ ꯑꯃꯨꯛ ꯍꯟꯅ ꯂꯥꯏꯚ ꯐꯣꯟ-ꯏꯟ ꯄ꯭ꯔꯣꯒ꯭ꯔꯥꯝ ꯊꯧꯔꯝ ꯑꯁꯤ ꯄꯨꯗꯨꯅ ꯂꯥꯛꯆꯒꯦ ꯉꯁꯤꯒꯤ ꯏꯁꯩ ꯈꯟꯕꯤꯔꯛꯄ ꯅꯪꯍꯧꯗꯕꯁꯤꯡ ꯑꯩꯒꯤꯁꯨ ꯃꯊꯪꯗ ꯈꯟꯒꯅꯤ ꯍꯥꯏꯕꯗꯨꯃ ꯑꯆꯦꯠꯄ ꯐꯤꯔꯦꯞꯇꯨꯃ ꯂꯦꯞꯄꯤꯔꯒ ꯂꯥꯏꯚꯄꯨ ꯈꯧꯔꯥꯡꯅ ꯉꯥꯏꯕꯤꯔꯝꯃꯨ ꯑꯗꯨꯒ ꯐꯖꯕ ꯏꯁꯩ ꯑꯃ ꯈꯟꯕꯤꯌꯨ ꯁꯣꯏꯗꯅ ꯃꯌꯥꯝ ꯄꯨꯟꯅ ꯇꯥꯃꯤꯟꯅꯁꯤ ꯉꯁꯤꯒꯤ ꯂꯣꯏꯁꯤꯜꯂꯛꯄꯗ ꯀꯠꯂꯒꯦ ꯇꯔꯄꯟ ꯗꯥꯏꯃꯟ ꯇꯤꯚꯤꯅ ꯃꯌꯥꯝꯗ ꯄ꯭ꯔꯖꯦꯟ ꯇꯧꯖꯕ ꯏꯁꯩꯁꯦ ꯉꯥꯏꯍꯥꯛ ꯁꯨꯝ ꯌꯦꯡꯃꯤꯟꯅꯔꯒ ꯊꯧꯔꯝꯁꯤꯗꯒꯤ ꯂꯣꯏꯁꯤꯟꯖꯕꯒꯤ ꯑꯌꯥꯕꯗꯨ ꯂꯧꯖꯔꯤ ꯃꯌꯥꯝ ꯈꯨꯔꯨꯝꯖꯔꯤ ꯏꯁꯩ ꯃꯇꯦꯛ ꯑꯃ ꯁꯨꯝ ꯌꯦꯡꯃꯤꯟꯅꯈꯤꯁꯤ Check slow. Look, check slow. Check slow. Check slow. Hey, shock it, go. Check slow. Hello, Yambo. Langlendi kadai da lekraba. Madi school zakriye. Oh, punna samina dinu ai kado. Phone ai. Hello. Kari ha. Adudi ai hojik langna na batawjaraki. Oh, ai hojik yaujaraki. Ima, ai chataba ya. Ai athuba male. Ai halaka kona charaki. Ai chalu de
फादी लाग्लनी थमोइदा मैसा हेलनी असुम असुम मेरा फादी लाग्लनी थमोइदा मैसा हेलनी असुम असुम नंगना इनाता लोइद्रिबो लोइद्रिबा हायरगा अमतसु लोइसलमदबा होरेन लोबुदा खरा ngana लाउको नत्रदि यमगि थबकसिंसे अमतना हररोइबा ngasidi nangsi yamna phajai asingmani yamna phajai यारे थेंग चलस लाउ hoi Birang kendalil haure Kalagi tarapan Bilut pirangna Lang bentana Lapada Leisil pomai hang duna Ling thadak lo malinda Leisil pomai hang duna Ling thadak lo malinda Ai tom tare bi panchi se Mai sakha li bi mapok se Kadam lahing ho Hai